ꯁꯤꯗ ꯀꯧꯔꯒ ꯍꯥꯏꯌꯨꯗꯅ꯫ ꯍꯥꯏꯌꯣ, ꯍꯥꯏꯒꯦ꯫ ꯋꯥꯐꯝ꯫ ꯅꯣꯏ ꯔꯦꯁꯄꯣꯟꯁꯤꯕꯜ ꯅꯣꯏꯅꯦ꯫ ꯗꯔꯀꯥꯔ ꯑꯣꯏꯗꯦ꯫ ꯁꯤ ꯑꯩꯈꯣꯏ ꯆꯪꯊꯥꯛꯂꯣꯁꯦ꯫ ꯁꯤ ꯀꯩꯊꯦꯜ ꯃꯛꯇ ꯇꯥꯔꯝꯃꯗꯤ ꯀꯩꯗꯧꯅꯤ? ꯁꯥꯔ, ꯍꯧꯖꯤꯛꯁꯨ ꯊꯧꯅꯥ ꯂꯩꯕꯤꯔꯗꯤ ꯍꯧꯖꯤꯛ ꯆꯪꯁꯤꯟꯕꯤꯌꯨ, ꯁꯥꯔ꯫ ꯍꯧꯖꯤꯛ ꯑꯣꯈꯥꯏꯕꯤꯌꯨ, ꯁꯥꯔ꯫ ꯁꯥꯔ, ꯁꯤꯗꯩꯅ ꯁꯤ ꯑꯣꯟꯂꯤ 3 ꯇꯨ 4 ꯀꯤꯂꯣꯃꯤꯇꯔ꯫ ꯁꯥꯔ, ꯁꯤꯗꯩꯅ ꯋꯥꯡꯈꯣꯛꯇꯩ ꯀꯥꯞꯄꯛꯏꯅꯤ, ꯁꯥꯔ꯫ ꯑꯣꯟꯂꯤ 3 ꯇꯨ 4 ꯀꯤꯂꯣꯃꯤꯇꯔ ꯍꯥꯏꯔꯤꯕ ꯃꯐꯝꯗ ꯆꯪꯁꯤꯟꯕꯤꯌꯨ, ꯁꯥꯔ꯫ ꯁ꯭ꯇꯦꯠ ꯐꯣꯔꯁ ꯊꯥꯖꯤꯟꯕꯤꯌꯨ, ꯁꯥꯔ꯫ ꯅꯩꯈꯥꯏꯕꯤꯌꯨ, ꯁꯥꯔ꯫ ꯁꯥꯔ, ꯀꯔꯤꯒꯤꯗꯃꯛꯇ ꯄꯋꯥꯔ ꯍꯣꯜꯗꯤ ꯂꯩꯅꯣ, ꯁꯥꯔ? ꯁꯥꯔ, ꯃꯤꯠꯇ ꯌꯦꯡꯉꯨ, ꯃꯤꯠꯇ ꯌꯦꯡꯉꯨ꯫ ꯅꯨꯡꯉꯥꯏꯇꯅ ꯐꯣꯡꯗꯣꯛꯄꯤꯔ ꯀꯩ ꯀꯥꯟꯅꯕꯤꯔꯤꯒꯦ? ꯈꯨꯗꯝ ꯑꯣꯏꯅ ꯌꯦꯡꯕꯤꯔꯅꯨ꯫ ꯅꯈꯣꯏꯒꯤ ꯅꯄꯥ, ꯅꯈꯣꯏꯒꯤ ꯅꯄꯥ, ꯅꯆꯥ, ꯆꯠꯂꯣꯕ ꯅꯣꯏꯅ꯫ ꯑꯁꯤꯕ ꯌꯦꯡꯕ, ꯑꯁꯤꯕ ꯌꯦꯡꯕ ꯂꯥꯛꯄ ꯇꯧꯒꯅꯨ꯫ ꯆꯤꯡꯗ ꯆꯠꯂꯣ ꯂꯣꯏꯅꯃꯛ꯫ ꯆꯤꯡꯗ ꯆꯠꯂꯀꯥꯟꯗ ꯀꯥꯞꯄꯛꯏꯕ ꯃꯤꯁꯤꯡꯗꯣ ꯂꯣꯏ ꯅꯩꯈꯥꯏꯌꯣꯕ ꯅꯣꯡꯃ ꯆꯪꯅ꯫ ꯁꯤꯕꯨ ꯃꯤꯅꯤꯠ 5ꯗ, ꯃꯤꯅꯤꯠ 5ꯗ ꯅꯣꯡꯃꯗ ꯂꯣꯏꯁꯤꯟꯕ ꯌꯥꯕꯅꯦꯕ꯫ ꯄꯨꯔꯥ ꯁꯤꯔꯀꯥꯟꯗ ꯌꯦꯡꯕ ꯂꯥꯛꯑꯦꯕ, MLA ꯑꯣꯏꯁꯤꯅ ꯑꯃ ꯑꯣꯏꯁꯤꯅ꯫ ꯀꯅꯥꯒꯨꯝꯕ ꯑꯃꯠꯇ ꯁꯤꯗ ꯆꯪꯉꯀꯥꯟꯗ ꯌꯦꯡꯕ꯭ꯔꯥ ꯑꯗꯨꯒꯤ ꯚꯦꯂꯨ ꯂꯩꯇꯦꯕ꯫ ꯉꯁꯤ ꯐꯥꯎꯗ ꯊꯣꯛꯏꯕ ꯊꯧꯗꯣꯛ ꯃꯌꯥꯝꯁꯦ꯫ ꯁ꯭ꯇꯦꯠ ꯐꯣꯔꯁꯀ DCꯒ ꯌꯥꯎꯅ ꯀꯌꯥꯔꯛ ꯐꯝꯃꯕꯅꯦ꯫ ꯀꯌꯥꯔꯛ ꯐꯝꯃꯕꯅꯦꯕ꯫ ꯁ꯭ꯇꯦꯠ ꯐꯣꯔꯁ ꯌꯥꯎꯅ ꯂꯩꯔꯤꯕ ꯁꯦꯟꯇ꯭ꯔꯦꯜ ꯐꯣꯔꯁ ꯌꯥꯎꯅ ꯂꯩꯔꯤꯕ ꯆꯤꯡꯗ ꯆꯪꯉꯣ ꯁꯤꯗ꯫ ꯆꯦꯛ ꯇꯧꯕꯤꯌꯣ꯫ ꯇꯝꯄꯥꯛꯇ ꯂꯥꯛꯑꯒ ꯀꯩꯗꯧꯕꯅꯣ? ꯁꯣꯂꯨꯁꯟ ꯂꯣꯏꯅ ꯃꯥꯡ ꯂꯩꯔꯦ꯫ ꯍꯧꯖꯤꯛꯇꯤ ꯌꯧꯁꯤꯜꯂꯛꯑꯦꯕ꯫ ꯁꯤ ꯌꯧꯗ꯭ꯔꯤꯉꯩ ꯃꯃꯥꯡꯗ DCꯒ ꯀꯌꯥꯔꯛ ꯃꯥꯏ ꯀꯦꯝꯄꯁꯇꯁꯨ ꯐꯝꯃꯒ ꯂꯧꯃꯤ ꯀꯌꯥꯅꯁꯨ ꯃꯤꯌꯥꯝ ꯄ꯭ꯔꯖꯥꯅꯁꯨ ꯀꯝꯄ꯭ꯂꯦꯟ ꯇꯧꯈ꯭ꯔꯕꯅꯦ ꯃꯣꯏꯗ꯫ ꯑꯗꯣ ꯍꯧꯖꯤꯛꯐꯥꯎ ꯁꯤꯅ ꯕꯖꯥꯔ ꯇꯥꯕ ꯑꯣꯏꯔꯝꯃꯗꯤ ꯃꯤ ꯀꯌꯥꯅꯣ ꯁꯤꯒꯗꯣꯏꯁꯦꯕ? ꯁꯤꯅ ꯕꯖꯥꯔꯗ ꯇꯥꯕ ꯑꯣꯏꯔꯗꯤ ꯃꯤ ꯀꯌꯥꯅꯣꯕ ꯁꯤꯒꯗꯣꯏꯁꯦ? ꯕꯖꯥꯔꯗ ꯈꯤꯇꯪ ꯂꯥꯟꯊꯣꯛꯄꯗꯒꯤ ꯉꯁꯤꯁꯤ ꯃꯁꯤꯒꯤ ꯈꯨꯆꯦꯟꯁꯤ ꯍꯥꯏꯐꯦꯠ ꯑꯣꯏꯒꯅꯤ꯫ ꯑꯃ ꯑꯩꯈꯣꯏ ꯃꯌꯥꯝꯒꯤ ꯃꯅꯨꯡꯗ ꯆꯠꯈ꯭ꯔꯕꯁꯨ ꯃꯤ ꯀꯌꯥꯅꯣꯕ ꯁꯤꯒꯗꯣꯏꯁꯦ? ꯑꯗꯨ ꯑꯣꯏꯔꯕ ꯇꯥꯔꯒꯗꯤ ꯂꯩꯉꯥꯛ ꯁꯥꯁꯟ ꯑꯁꯤꯅ ꯆꯤꯡꯗ ꯆꯠꯂꯒ ꯉꯁꯤ ꯐꯥꯎꯕꯗ ꯀꯔꯤꯝ ꯇꯧꯗꯕꯁꯦ ꯄ꯭ꯔꯖꯥꯅ ꯉꯁꯤ ꯐꯥꯎꯕꯗ ꯄꯦꯟꯗꯦ ꯍꯥꯏꯕꯁꯤꯗꯤ ꯄꯦꯟꯗꯕ ꯉꯥꯛꯇꯅꯤ꯫ ꯑꯗꯨꯕꯨ ꯎꯄꯥꯏ ꯂꯩꯇꯦ꯫ ꯎꯄꯥꯏ ꯂꯩꯇꯦ꯫ ꯂꯩꯒꯦ ꯍꯥꯏꯔꯕꯗꯤ MLA ꯃꯤꯅꯤꯁꯇꯔꯁꯤꯡꯅ ꯇꯧꯒꯗꯕ ꯊꯕꯛ ꯉꯥꯛꯇꯅꯤ ꯃꯁꯦ꯫ ꯄ꯭ꯔꯖꯥꯅ ꯀꯔꯤꯝ ꯎꯄꯥꯏ ꯂꯩꯇꯦ꯫ ꯑꯗꯨ MLA minister ꯇꯧꯍꯟꯅꯤꯡꯉꯤ꯫ ꯁꯣꯁꯤꯌꯦꯜ ꯃꯤꯗꯤꯌꯥꯗ ꯂꯩꯔꯤꯕ ꯄ꯭ꯔꯦꯁꯀꯤ ꯀꯥꯡꯕꯨꯁꯤꯡꯁꯨ ꯑꯩꯅ ꯍꯥꯏꯅꯤꯡꯕꯗꯤ, ꯅꯈꯣꯏꯅꯁꯨ ꯍꯥꯏꯕꯗꯤ ꯑꯉꯝ ꯑꯊꯧꯁꯤꯡꯗ ꯍꯥꯏꯕꯤꯌꯨ ꯃꯈꯣꯏꯁꯤꯗ꯫ ꯗꯤꯁꯇ꯭ꯔꯤꯛꯀꯤ ꯂꯩꯔꯤꯕ MLA ꯇꯔꯨꯛꯁꯤꯗ ꯍꯧꯖꯤꯛ ꯂꯩꯔꯤꯕ ꯆꯤꯡꯌꯥ ꯇꯝꯌꯥꯗ ꯂꯩꯔꯤꯕ ꯔꯥꯎꯟ ꯀꯣꯏꯔꯒ ꯂꯩꯔꯤꯕ ꯃꯐꯝꯅꯦꯕ꯫ ꯁꯤꯗ ꯉꯁꯤꯐꯥꯎ ꯗꯤꯁꯇ꯭ꯔꯤꯛꯇ ꯂꯩꯔꯤꯕ ꯑꯩꯈꯣꯏꯒꯤ ꯃꯤꯅꯤꯁꯇꯔ ꯑꯅꯤ ꯑꯃꯁꯨꯡ MLA ꯑꯍꯨꯝ, ꯃꯣꯏ ꯃꯉꯥꯁꯤꯅ ꯀꯔꯤꯗꯧꯕ ꯂꯩꯕꯤꯔꯤꯕꯅꯣꯕ ꯁꯤꯗ? ꯃꯣꯏꯅ ꯉꯁꯤ ꯍꯤꯡꯉꯤꯕꯁꯨ ꯀꯔꯤꯗꯧꯕ ꯂꯩꯕꯤꯔꯤꯅꯣ ꯁꯤꯅꯤꯗ? ꯃꯤꯌꯥꯝ ꯉꯥꯛꯅꯕ ꯂꯩꯕꯤꯔꯤꯕ꯭ꯔꯥ, ꯅꯠꯇ꯭ꯔꯒ ꯀꯨꯀꯤ ꯉꯥꯛꯅꯕ ꯂꯩꯕꯤꯔꯤꯕ꯭ꯔꯥ ꯍꯥꯏꯕꯗꯨ ꯌꯦꯡꯅꯤꯡꯉꯦꯕ꯫ ꯃꯃꯥꯡꯗ ꯀꯌꯥꯔꯛ ꯍꯥꯏꯈ꯭ꯔꯕꯅꯦ꯫ ꯌꯥꯔꯕꯗꯤ DC ꯀꯦꯝꯄꯁꯇ ꯄ꯭ꯔꯖꯥ ꯃꯤꯌꯥꯝꯒ ꯐꯝꯈ꯭ꯔꯕꯅꯦ꯫ ꯊꯥꯡꯖꯤꯡ ꯆꯤꯡꯌꯥꯁꯤ ꯆꯦꯛꯁꯤꯟꯕꯤꯌꯣ, ꯅꯣꯡꯃꯗ ꯅꯣꯡꯃꯗꯤ ꯂꯥꯟ ꯂꯥꯛꯑꯅꯤ ꯍꯥꯏꯕꯁꯦ DC ꯃꯁꯥꯃꯛ ꯌꯥꯎꯅ ꯀꯌꯥꯔꯛ ꯈꯟꯅꯈ꯭ꯔꯕꯅꯦ꯫ ꯂꯧꯃꯤ ꯂꯨꯞ ꯀꯧꯗꯅ ꯑꯃ ꯀꯧꯗꯅ ꯌꯦꯡꯁꯤꯟꯕꯤꯌꯨ ꯈꯣꯠꯆꯤꯟꯕꯤꯌꯨ ꯍꯥꯏꯅ ꯐꯝꯈ꯭ꯔꯕꯅꯦꯕ꯫ ꯑꯗꯨꯒ ꯍꯧꯖꯤꯛꯇꯤ ꯁꯤꯔꯒ ꯂꯣꯏꯔꯕ ꯃꯇꯨꯡꯁꯤꯗ ꯑꯩꯈꯣꯏ ꯀꯔꯤꯅꯣꯕ ꯈꯟꯅꯗꯣꯏꯁꯦ?